ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯅꯨꯄꯤ ꯃꯆꯥ ꯑꯃꯕꯨ ꯀꯥꯇꯤꯅ ꯊꯤꯟꯗꯠꯇꯨꯅ ꯍꯥꯠꯅꯕ ꯍꯣꯠꯅꯔꯝꯕ ꯃꯤꯑꯣꯏ ꯑꯀꯟꯕ ꯆꯩꯔꯥꯛ ꯄꯤꯒꯗꯕꯅꯤ꯫ ꯁꯨꯒꯅꯨ ꯀꯦꯟꯗ꯭ꯔꯒꯤ ꯃꯅꯨꯡ ꯆꯟꯕ ꯆꯥꯖꯤꯡ ꯈꯨꯅꯧꯗ ꯂꯩꯕ ꯅꯨꯄꯤ ꯃꯆꯥ ꯑꯃꯗ ꯃꯍꯥꯛꯀ ꯈꯪꯅꯕ ꯌꯨꯝꯊꯪꯅꯕꯗ ꯂꯩꯕ ꯅꯨꯄꯥ ꯑꯃꯅ ꯆꯩꯅ ꯀꯟꯕ ꯑꯃꯁꯨꯡ ꯅꯨꯄꯤꯒꯤ ꯏꯀꯥꯏ ꯈꯨꯝꯅꯕ ꯃꯥꯡꯍꯟꯅꯕ ꯍꯣꯠꯅꯕꯒ ꯂꯣꯏꯅꯅ ꯀꯥꯇꯤꯅ ꯃꯐꯝ 18ꯗ ꯊꯤꯟꯗꯠꯇꯨꯅ ꯍꯥꯠꯅꯕ ꯍꯣꯠꯅꯔꯝꯕ ꯃꯤꯑꯣꯏ ꯑꯀꯟꯕ ꯆꯩꯔꯥꯛ ꯄꯤꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ ꯅꯨꯄꯤ ꯑꯗꯨꯒꯤ ꯑꯄꯣꯛꯄ ꯃꯄꯥ ꯍꯨꯏꯗ꯭ꯔꯣꯝ ꯗꯦꯕꯥꯟꯅ ꯃꯅꯤꯄꯨꯔꯤ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯧꯈꯤꯕ ꯊꯥ 2 ꯃꯈꯥꯏꯔꯣꯝꯒꯤ ꯃꯃꯥꯡꯗ ꯊꯣꯛꯈꯤꯕ ꯊꯧꯗꯣꯛ ꯑꯃꯗ ꯑꯁꯣꯛꯄ ꯅꯨꯄꯤ ꯃꯆꯥ ꯑꯗꯨꯒꯤ ꯋꯥꯈꯜ ꯅꯨꯡꯉꯥꯏꯇꯕ ꯄꯪꯊꯕ ꯀꯌꯥ ꯌꯥꯎꯔꯛꯄꯗꯒꯤ ꯄꯦꯟꯗ꯭ꯔꯕ ꯃꯄꯥꯅ ꯐꯣꯡꯗꯣꯛꯇꯨꯅ ꯆꯦꯟꯅꯔꯤꯕ ꯏꯃꯨꯡ ꯃꯅꯨꯡꯒꯤ ꯃꯤꯑꯣꯏ ꯑꯃꯠꯇꯅ ꯀꯔꯤꯃꯠꯇ ꯍꯪꯂꯗꯅ ꯑꯃꯗꯤ ꯇꯥꯁꯤꯟꯅꯗꯅ ꯂꯩꯔꯤꯕꯁꯤ ꯃꯅꯤꯄꯨꯔꯤ ꯃꯤꯌꯥꯝꯅ ꯃꯤꯠꯌꯦꯡ ꯆꯪꯕꯤꯗꯨꯅ ꯃꯇꯦꯡ ꯄꯥꯡꯕꯤꯌꯨ꯫ ꯑꯁꯨꯛ ꯇꯝꯊꯤꯕ ꯁꯥ ꯉꯥꯒꯤ ꯂꯤꯆꯠ ꯆꯠꯄ ꯃꯐꯝ 18ꯗ ꯀꯥꯇꯤꯅ ꯊꯤꯟꯗꯠꯄꯁꯤ ꯏꯆꯥ ꯑꯁꯤꯕꯨ ꯄꯤꯕꯤꯌꯨ ꯍꯥꯏꯅꯁꯨ ꯐꯣꯡꯗꯣꯛꯈꯤ꯫ ꯑꯗꯨꯒ ꯃꯊꯪꯒꯤ ꯑꯞꯗꯦꯠ ꯑꯁꯤꯅ ꯃꯤꯇꯩ ꯗ꯭ꯔꯥꯏꯚꯔ ꯑꯃ ꯒꯥꯔꯤꯗꯒꯤ ꯆꯤꯡꯊꯔꯒ ꯐꯨꯅꯕ ꯍꯣꯠꯅꯔꯝꯕ ꯑꯗꯨ ꯂꯥꯜꯂꯦ ꯍꯥꯏꯖꯗ꯭ꯔꯕꯗꯤ ꯅꯤꯡꯊꯧꯀꯥꯕ ꯅꯨꯃꯤꯠꯇꯒꯤ ꯀꯨꯀꯤꯁꯤꯡ ꯖꯤꯔꯤꯕꯥꯝꯗ ꯀꯨꯝꯂꯛꯄ ꯊꯤꯡꯂꯒꯅꯤ꯫ ꯂꯤꯆꯤꯡ ꯖꯤꯔꯤꯕꯥꯝ꯫ ꯉꯔꯥꯡ ꯅꯨꯡꯊꯤꯜ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡꯒꯤ ꯁꯔꯨꯛꯇ ꯑꯦꯄꯦꯛꯁ ꯀꯝꯄꯅꯤꯅ ꯅꯨꯡꯀꯥꯎꯗꯒꯤ ꯇꯔꯕꯨꯡ ꯐꯥꯎꯕꯒꯤ ꯂꯝꯕꯤ ꯁꯦꯝꯕꯒꯤ ꯊꯕꯛ ꯆꯠꯊꯔꯤꯕ ꯑꯁꯤꯗ ꯑꯦꯄꯦꯛꯁ ꯀꯝꯄꯅꯤꯒꯤ ꯒꯥꯔꯤ ꯗ꯭ꯔꯥꯏꯚꯔ ꯑꯣꯏꯅ ꯊꯕꯛ ꯇꯧꯔꯤꯕ ꯃꯤꯇꯩ ꯃꯆꯥ ꯑꯃ ꯌꯨꯅꯥꯏꯇꯦꯗ ꯇ꯭ꯔꯥꯏꯕꯦꯜ ꯂꯤꯕꯔꯦꯁꯟ ꯑꯥꯔꯃꯤꯒꯤ ꯀꯥꯗꯔ ꯑꯅꯤꯅ ꯒꯥꯔꯤꯗꯒꯤ ꯆꯤꯡꯊꯔꯒ ꯐꯨꯅꯕ ꯍꯣꯠꯅꯈ꯭ꯔꯦ꯫ ꯊꯧꯗꯣꯛ ꯑꯗꯨꯗ ꯆꯦꯟꯅꯔꯤꯕ ꯎꯜꯇꯥꯒꯤ ꯀꯥꯗꯔ ꯀꯨꯀꯤ ꯃꯆꯥ ꯑꯅꯤ ꯑꯗꯨꯅ ꯃꯈꯣꯏꯅ ꯇꯧꯈꯤꯕ ꯀꯥ ꯍꯦꯟꯕ ꯊꯕꯛ ꯑꯗꯨ ꯑꯣꯛꯇꯣꯕꯔ ꯇꯥꯡ 15 ꯅꯣꯡꯃꯥꯏꯖꯤꯡ ꯅꯨꯃꯤꯠ ꯐꯥꯎꯕꯒꯤ ꯃꯅꯨꯡꯗ ꯂꯤꯆꯤꯡ ꯖꯤꯔꯤꯕꯥꯝꯒꯤ ꯑꯣꯐꯤꯁꯇ ꯂꯥꯛꯇꯨꯅ ꯂꯥꯜꯂꯦ ꯍꯥꯏꯅ ꯁꯦꯡꯗꯣꯛꯇꯕ ꯇꯥꯔꯕꯗꯤ ꯃꯊꯪ ꯑꯣꯛꯇꯣꯕꯔ 16 ꯅꯤꯡꯊꯧꯀꯥꯕ ꯅꯨꯃꯤꯠꯇꯒꯤ ꯖꯤꯔꯤꯕꯥꯝꯗ ꯂꯩꯔꯤꯕ ꯀꯨꯀꯤꯁꯤꯡ ꯑꯃꯠꯇ ꯖꯤꯔꯤꯕꯥꯝꯗ ꯀꯨꯝꯂꯛꯄꯗ ꯑꯊꯤꯡꯕ ꯊꯝꯂꯒꯅꯤ ꯍꯥꯏꯅ ꯂꯥꯎꯊꯣꯛꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯉꯔꯥꯡ ꯅꯨꯡꯊꯤꯜ ꯑꯦꯄꯦꯛꯁ ꯀꯝꯄꯅꯤꯒꯤ ꯗ꯭ꯔꯥꯏꯚꯔ ꯃꯤꯇꯩ ꯃꯆꯥ ꯑꯁꯤꯅ ꯇꯔꯕꯨꯡ ꯚꯤꯂꯦꯖ ꯃꯃꯥꯡꯒꯤ ꯂꯝꯕꯤꯗ ꯒꯥꯔꯤ ꯊꯧꯗꯨꯅ ꯂꯥꯛꯈꯤ꯫ ꯃꯐꯝ ꯑꯗꯨꯗ ꯌꯨꯅꯥꯏꯇꯦꯗ ꯇ꯭ꯔꯥꯏꯕꯦꯜ ꯂꯤꯕꯔꯦꯁꯟ ꯑꯥꯔꯃꯤꯒꯤ ꯗꯤꯖꯤꯒꯅꯦꯇꯦꯗ ꯀꯦꯝꯞ ꯑꯃ ꯂꯩ꯫ ꯀꯦꯝꯞ ꯑꯗꯨꯒꯤ ꯃꯃꯥꯡ ꯌꯧꯔꯛꯄ ꯃꯇꯝꯗ ꯑꯦꯄꯦꯛꯁ ꯀꯝꯄꯅꯤꯒꯤ ꯒꯥꯔꯤ ꯑꯗꯨ ꯀꯨꯀꯤ ꯃꯆꯥ ꯑꯅꯤ ꯈꯥꯝꯈꯤ꯫ ꯑꯗꯨꯒ ꯍꯤꯟꯗꯤ ꯂꯣꯟꯗ ꯃꯍꯥꯛ ꯃꯤꯇꯩꯔꯥ ꯍꯥꯏꯅ ꯍꯪꯈꯤ꯫ ꯃꯗꯨꯗ ꯒꯥꯔꯤ ꯗ꯭ꯔꯥꯏꯚꯔ ꯑꯗꯨꯅ ꯃꯍꯥꯛ ꯃꯤꯇꯩꯅꯤ, ꯑꯦꯄꯦꯛꯁ ꯀꯝꯄꯅꯤꯒꯤ ꯒꯥꯔꯤ ꯊꯧꯕ ꯗ꯭ꯔꯥꯏꯚꯔꯅꯤ, ꯖꯤꯔꯤꯕꯥꯝꯒꯤ ꯒꯨꯂꯦꯊꯣꯟ ꯁꯥꯃꯨ ꯄꯨꯟꯕꯤꯗꯒꯤꯅꯤ ꯍꯥꯏꯅ ꯈꯨꯝꯈꯤ꯫ ꯃꯗꯨꯗ ꯒꯥꯔꯤ ꯗ꯭ꯔꯥꯏꯚꯔ ꯕꯤꯅꯣꯏ ꯍꯥꯏꯔꯤꯕ ꯃꯤꯇꯩ ꯃꯆꯥ ꯑꯁꯤ ꯎꯜꯇꯥꯒꯤ ꯀꯥꯗꯔ ꯀꯨꯀꯤ ꯃꯆꯥ ꯑꯅꯤ ꯑꯗꯨꯅ ꯒꯥꯔꯤꯗꯒꯤ ꯆꯤꯡꯊꯔꯒ ꯐꯨꯅꯕ ꯍꯣꯠꯅꯈꯤ꯫ ꯇꯥꯟꯖꯥ ꯑꯗꯨꯗ ꯑꯦꯄꯦꯛꯁ ꯀꯝꯄꯅꯤꯒꯤ ꯁꯨꯄꯔꯚꯥꯏꯖꯔ ꯑꯣꯏꯅ ꯊꯕꯛ ꯇꯧꯕ ꯅꯟ ꯃꯅꯤꯄꯨꯔꯤ ꯑꯃ ꯃꯐꯝ ꯑꯗꯨꯗ ꯂꯥꯛꯄꯗꯒꯤ ꯃꯤꯇꯩ ꯗ꯭ꯔꯥꯏꯚꯔ ꯑꯗꯨ ꯐꯨꯕꯤꯗꯅꯕ ꯍꯥꯏꯖꯕꯗꯒꯤ ꯐꯨꯈꯤꯗꯦ ꯍꯥꯏꯔꯤ꯫ ꯃꯤꯇꯩ ꯗ꯭ꯔꯥꯏꯚꯔ ꯑꯗꯨꯕꯨ ꯐꯪꯅꯕ ꯍꯣꯠꯅꯔꯝꯕ ꯀꯨꯀꯤ ꯃꯆꯥ ꯑꯅꯤ ꯑꯗꯨ ꯃꯈꯨꯠꯇ ꯅꯣꯡꯃꯩ ꯑꯃꯃꯝ ꯑꯃꯗꯤ ꯋꯥꯀꯤ ꯇꯣꯀꯤ ꯁꯦꯠ ꯑꯃꯃꯝꯁꯨ ꯄꯥꯏꯈꯤ꯫ ꯅꯝꯗꯨꯅ ꯒꯥꯔꯤꯗꯒꯤ ꯆꯤꯡꯊꯔꯒ ꯐꯨꯅꯕ ꯍꯣꯠꯅꯕꯗ ꯃꯍꯥꯛ ꯀꯁꯥꯔꯗꯒꯤ ꯖꯤꯔꯤꯕꯥꯝꯒꯤ ꯁꯥꯃꯨ ꯄꯨꯕꯤꯗ ꯂꯥꯛꯄ ꯀꯨꯏꯗ꯭ꯔꯤꯅꯤ ꯍꯥꯏꯅ ꯐꯣꯡꯗꯣꯛꯄꯗꯒꯤ ꯊꯥꯗꯣꯔꯛꯈꯤꯕꯅꯤ ꯍꯥꯏꯔꯤ꯫ ꯃꯃꯥꯡꯒꯤ ꯃꯇꯝꯗꯁꯨ ꯑꯁꯤꯒꯨꯝꯕ ꯊꯧꯗꯣꯛ ꯑꯁꯤ ꯊꯣꯔꯛꯈꯤꯕꯗ ꯖꯤꯔꯤꯕꯥꯝ DC, Jiribam district SP, ꯖꯤꯔꯤꯕꯥꯝꯗ ꯂꯩꯕ 36ꯁꯨꯕ ARCO, Jiri Development Organisation, United Jiri Youth League ꯍꯥꯏꯔꯤꯕ ꯑꯣꯔꯒꯅꯥꯏꯖꯦꯁꯟ ꯑꯃꯗꯤ ꯀꯨꯀꯤ ꯏꯟꯄꯤꯒꯤ ꯖꯦꯅꯔꯦꯜ ꯁꯦꯀ꯭ꯔꯦꯇꯔꯤ ꯑꯃꯗꯤ ꯑꯣꯜ ꯀꯩꯐꯨꯗꯥꯏ ꯚꯤꯂꯦꯖ ꯆꯤꯐ ꯌꯥꯎꯅ ꯋꯥꯔꯤ ꯁꯥꯟꯅꯗꯨꯅ ꯃꯇꯨꯡꯗ ꯑꯃꯨꯛ ꯍꯟꯅ ꯑꯁꯤꯒꯨꯝꯕ ꯊꯧꯗꯣꯛ ꯑꯁꯤ ꯊꯣꯛꯍꯜꯂꯣꯏ ꯍꯥꯏꯕꯒꯤ ꯊꯥꯖꯕꯁꯨ ꯄꯤꯈꯤꯕ ꯂꯩꯈ꯭ꯔꯦ ꯍꯥꯏꯔꯤ꯫ ꯆꯩꯔꯛꯁꯤꯗ ꯃꯩꯇꯩ ꯗ꯭ꯔꯥꯏꯚꯔꯕꯨ ꯒꯥꯔꯤꯗꯒꯤ ꯆꯤꯡꯊꯔꯒ ꯐꯨꯅꯕ ꯍꯣꯠꯅꯈꯤꯕ ꯎꯜꯇꯥꯒꯤ ꯀꯥꯗꯔ ꯀꯨꯀꯤ ꯃꯆꯥ ꯑꯅꯤꯗꯨ ꯀꯨꯀꯤ ꯏꯟꯄꯤ ꯑꯃꯗꯤ ꯀꯨꯀꯤ ꯌꯨꯠꯁꯤꯡꯅ ꯐꯥꯔꯒ ꯉꯔꯥꯡ ꯅꯨꯃꯤꯗꯥꯡ ꯋꯥꯔꯛ ꯋꯥꯇꯦꯝꯕꯒꯤ ꯊꯕꯛ ꯆꯠꯊꯈ꯭ꯔꯦ꯫ ꯃꯈꯣꯏ ꯑꯅꯤ ꯑꯗꯨ ꯑꯃꯅ ꯊꯥꯡꯂꯦꯝ ꯈꯨꯂꯦꯜꯗꯒꯤ ꯑꯃꯅ ꯑꯦꯒ꯭ꯔꯣ ꯃꯥꯏꯜ ꯃꯆꯥꯅꯤ ꯍꯥꯏꯕ ꯈꯪꯕ ꯉꯝꯈꯤ꯫ ꯊꯧꯗꯣꯛ ꯑꯁꯤꯒꯤ ꯃꯇꯥꯡꯗ ꯀꯨꯀꯤ ꯏꯟꯄꯤ ꯑꯃꯗꯤ ꯀꯨꯀꯤ ꯌꯨꯠꯁꯤꯡ ꯌꯥꯎꯅ ꯋꯥꯔꯤ ꯁꯥꯟꯅꯕ ꯋꯥꯐꯝ ꯍꯧꯗꯣꯔꯛꯄꯗ ꯃꯃꯥꯡꯗꯁꯨ ꯀꯨꯀꯤ ꯏꯟꯄꯤ ꯑꯃꯗꯤ ꯀꯨꯀꯤ ꯌꯨꯠꯁꯤꯡ ꯌꯥꯎꯅ ꯖꯤꯔꯤꯕꯥꯝꯒꯤ ꯇꯣꯉꯥꯟ ꯇꯣꯉꯥꯟꯕ CSOꯁꯤꯡꯒ ꯋꯥꯔꯤ ꯁꯥꯕꯒꯤ ꯊꯕꯛ ꯆꯠꯊꯈ꯭ꯔꯦ꯫ ꯃꯗꯨꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯜꯂꯔꯣꯏ ꯍꯥꯏꯕꯒꯤ ꯊꯥꯖꯕ ꯄꯤꯈꯤ꯫ ꯑꯗꯨꯕꯨ ꯊꯥꯖꯕ ꯑꯗꯨ ꯃꯥꯡꯍꯟꯗꯨꯅ ꯑꯃꯨꯛ ꯍꯟꯅ ꯃꯤꯇꯩ ꯃꯆꯥꯗ ꯀꯨꯀꯤꯁꯤꯡꯅ ꯈꯨꯠ ꯊꯥꯅꯕ ꯍꯣꯠꯅꯔꯕꯅꯤꯅ ꯑꯃꯨꯛ ꯍꯟꯅ ꯃꯈꯣꯏꯒꯤ ꯋꯥꯔꯤ ꯁꯥꯟꯅꯔꯣꯏ ꯍꯥꯏꯕ ꯋꯥꯐꯝ ꯐꯣꯡꯗꯣꯔꯛꯈꯤ꯫ ꯃꯁꯤꯒꯤ ꯃꯇꯨꯡꯗ ꯋꯥꯐꯝ ꯑꯁꯤ ꯆꯥꯎꯊꯣꯔꯛꯄꯗꯒꯤ ꯂꯤꯁꯤꯡ ꯖꯤꯔꯤꯕꯥꯝꯒꯤ ꯑꯣꯏꯕ ꯃꯤꯐꯝ ꯑꯃ ꯄꯥꯡꯊꯣꯛꯇꯨꯅ ꯃꯤꯇꯩ ꯗ꯭ꯔꯥꯏꯚꯔ ꯐꯨꯅꯕ ꯍꯣꯠꯅꯈꯤꯕ ꯀꯨꯀꯤ ꯃꯆꯥ ꯑꯅꯤ ꯑꯗꯨꯅ ꯑꯣꯛꯇꯣꯕꯔ 15 ꯐꯥꯎꯕꯒꯤ ꯃꯅꯨꯡꯗ ꯂꯤꯁꯤꯡ ꯖꯤꯔꯤꯕꯥꯝꯗ ꯂꯥꯛꯇꯨꯅ ꯃꯈꯣꯏꯅ ꯇꯧꯈꯤꯕ ꯊꯕꯛ ꯑꯗꯨ ꯂꯥꯜꯂꯦ ꯍꯥꯏꯖꯒꯗꯕꯅꯤ꯫ ꯃꯗꯨ ꯅꯠꯇ꯭ꯔꯕꯗꯤ ꯃꯊꯪ ꯑꯣꯛꯇꯣꯕꯔ 16ꯇꯒꯤ ꯖꯤꯔꯤꯕꯥꯝꯗ ꯂꯩꯔꯤꯕ ꯀꯨꯀꯤꯁꯤꯡ ꯑꯃꯠꯇ ꯖꯤꯔꯤꯕꯥꯝꯗ ꯀꯨꯝꯕꯒꯤ ꯑꯊꯤꯡꯕ ꯃꯇꯝ ꯀꯛꯇꯅ ꯊꯝꯂꯒꯅꯤ ꯍꯥꯏꯅ ꯂꯥꯎꯊꯣꯛꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯍꯦꯁꯣꯔ ꯊꯧꯅꯥꯎꯖꯝꯕꯨ ꯈ꯭ꯋꯥꯏꯔꯝꯕꯟ ꯀꯩꯊꯦꯜ ꯐꯝꯕꯤ ꯏꯃꯥꯁꯤꯡ ꯇꯔꯥꯝꯅ ꯑꯣꯛꯈ꯭ꯔꯦ꯫ ꯃꯅꯤꯄꯨꯔꯗꯒꯤ ꯆꯤꯟ ꯀꯨꯀꯤ ꯅꯥꯔꯀꯣ ꯇꯦꯔꯣꯔꯤꯁꯁꯤꯡ ꯃꯔꯨ ꯐꯪꯅ ꯃꯨꯊꯠꯅꯕ ꯍꯣꯠꯅꯕꯗ ꯂꯩꯕꯥꯛ ꯃꯤꯌꯥꯝꯅ ꯑꯆꯧꯕ ꯊꯧꯗꯥꯡ ꯂꯧꯃꯤꯟꯅꯁꯤ꯫ ꯃꯅꯤꯄꯨꯔꯗ ꯊꯣꯛꯂꯤꯕ ꯊꯥ 5 ꯁꯨꯔꯕ ꯇꯝꯊꯤꯔꯕ ꯀꯥꯡꯂꯨꯞꯀꯤ ꯏꯔꯥꯡ ꯑꯁꯤꯒꯤ ꯍꯧꯔꯛꯐꯝ ꯚꯥꯔꯠꯀꯤ ꯃꯤꯌꯥꯝ ꯑꯃꯗꯤ ꯃꯥꯂꯦꯝꯒꯤ ꯃꯤꯌꯥꯝꯗ ꯃꯌꯦꯛ ꯁꯦꯡꯅ ꯈꯪꯍꯟꯕꯒꯤ ꯊꯧꯗꯥꯡ ꯂꯧꯗꯨꯅ ꯃꯅꯤꯄꯨꯔꯗꯒꯤ ꯆꯤꯟ ꯀꯨꯀꯤ ꯅꯥꯔꯀꯣ ꯇꯦꯔꯣꯔꯤꯁ ꯃꯔꯨ ꯐꯪꯅ ꯃꯨꯊꯠꯅꯕ ꯍꯣꯠꯅꯔꯤꯕ ꯔꯤꯄꯕ꯭ꯂꯤꯛ ꯄꯥꯔꯇꯤ ꯑꯣꯐ ꯏꯟꯗꯤꯌꯥ ꯑꯊ꯭ꯋꯥꯂꯦꯒꯤ ꯅꯦꯁꯅꯦꯜ ꯖꯦꯅꯔꯦꯜ ꯁꯦꯀ꯭ꯔꯦꯇꯔꯤ ꯃꯍꯦꯁꯣꯔ ꯊꯧꯅꯥꯎꯖꯝꯕꯨ ꯉꯁꯤ ꯈ꯭ꯋꯥꯏꯔꯝꯕꯟ ꯀꯩꯊꯦꯜ ꯐꯝꯕꯤ ꯏꯃꯥꯁꯤꯡꯅ ꯍꯔꯥꯎ ꯇꯔꯥꯝꯅ ꯑꯣꯛꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯃꯍꯦꯁꯣꯔ ꯊꯧꯅꯥꯎꯖꯝꯅ ꯂꯧꯔꯤꯕ ꯊꯧꯗꯥꯡ ꯀꯌꯥꯕꯨ ꯑꯄꯦꯟꯕ ꯎꯠꯇꯨꯅ ꯈ꯭ꯋꯥꯏꯔꯝꯕꯟ ꯀꯩꯊꯦꯜꯒꯤ ꯏꯃꯥꯁꯤꯡꯅ ꯃꯍꯥꯛꯄꯨ ꯇꯔꯥꯝꯅ ꯑꯣꯛꯄꯒ ꯂꯣꯏꯅꯅ ꯈ꯭ꯋꯥꯏꯔꯝꯕꯟ ꯀꯩꯊꯦꯜ ꯂꯥꯏꯔꯦꯝꯕꯤꯒꯤ ꯃꯈꯥꯗ ꯃꯈꯥ ꯇꯥꯕ ꯈꯣꯡꯖꯪꯁꯤꯡ ꯆꯪꯁꯤꯟꯅꯕꯒꯤ ꯊꯧꯅꯤꯖꯕꯒꯤ ꯊꯧꯔꯝꯗ ꯏꯃꯥ ꯂꯩꯃꯔꯦꯟ ꯁꯤꯗꯕꯤ ꯏꯃꯥ ꯀꯩꯊꯦꯜ ꯐꯝꯕꯤ, ꯐꯧꯑꯣꯏꯕꯤ ꯏꯃꯥ ꯀꯩꯊꯦꯜ ꯑꯃꯗꯤ ꯏꯃꯣꯏꯅꯨ ꯀꯩꯊꯦꯜ ꯐꯝꯕꯤ ꯏꯃꯥꯁꯤꯡꯒ ꯄꯨꯟꯅ ꯊꯧꯔꯝ ꯄꯥꯡꯊꯣꯛꯃꯤꯟꯅꯈꯤ꯫ ꯊꯧꯔꯝ ꯑꯗꯨꯒ ꯃꯔꯤ ꯂꯩꯅꯅ ꯃꯍꯦꯁꯣꯔ ꯊꯧꯅꯥꯎꯖꯝꯅ ꯐꯣꯡꯗꯣꯛꯈꯤꯕꯗ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯍꯧꯔꯛꯐꯝ ꯂꯩꯕꯥꯛ ꯃꯤꯌꯥꯝꯅ ꯃꯌꯦꯛ ꯁꯦꯡꯅ ꯈꯪꯅꯔꯕ ꯋꯥꯐꯝꯅꯤ꯫ ꯃ꯭ꯌꯥꯟꯃꯥꯔꯗ MP ꯑꯣꯏꯔꯝꯕ ꯃꯤꯑꯣꯏ ꯑꯃꯅ ꯃꯅꯤꯄꯨꯔꯗ ꯂꯩꯁꯤꯟꯗꯨꯅ ꯇꯦꯔꯣꯔꯤꯁ ꯒ꯭ꯔꯨꯞ ꯂꯤꯡꯈꯠꯄ, ꯇꯦꯔꯣꯔꯤꯁ ꯒ꯭ꯔꯨꯞꯁꯤꯡ ꯑꯗꯨꯒ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟꯁꯨ ꯆꯠꯅꯕ, ꯏꯂꯤꯒꯦꯜ ꯑꯣꯏꯕ ꯃꯑꯣꯡꯗ ꯄꯥꯛ ꯁꯟꯅ ꯄꯣꯄꯤ ꯊꯥꯗꯨꯅ ꯃꯗꯨꯗꯒꯤ ꯐꯪꯂꯛꯄ ꯁꯦꯟꯐꯝꯅ ꯅꯣꯡꯃꯩ ꯑꯃꯗꯤ ꯃꯔꯨ ꯂꯩꯁꯤꯜꯂꯤ꯫ ꯑꯁꯤꯒꯨꯝꯕ ꯑꯥꯏꯟꯒꯤ ꯋꯥꯡꯃꯗ ꯊꯕꯛ ꯄꯥꯡꯊꯣꯛꯂꯒ ꯏꯟꯗꯤꯌꯟ ꯀꯟꯁꯇꯤꯇ꯭ꯌꯨꯁꯟꯒꯤ ꯃꯈꯥꯗ ꯈꯨꯗꯣꯡꯆꯥꯕ ꯂꯧꯗꯨꯅ ꯃꯈꯣꯏ ꯃꯈꯣꯏꯒꯤ ꯅꯨꯄꯤꯁꯤꯡꯕꯨ ꯚꯣꯠ ꯂꯦꯞꯍꯟꯗꯨꯅ ꯍꯧꯖꯤꯛ MLA ꯑꯃꯗꯤ ꯃꯤꯅꯤꯁꯇꯔ ꯑꯣꯏꯗꯨꯅ ꯂꯩꯔꯤ꯫ ꯑꯁꯨꯝꯅ ꯃꯇꯝ ꯀꯌꯥꯒꯤ ꯃꯃꯥꯡꯗꯒꯤ ꯆꯠꯊꯔꯛꯄ ꯂꯥꯂꯣꯡ ꯑꯁꯤꯒꯤ ꯃꯥꯌꯣꯛꯇ ꯃꯅꯤꯄꯨꯔꯒꯤ ꯌꯦꯜꯍꯧꯃꯤꯁꯤꯡꯅ ꯑꯃꯠꯇ ꯑꯣꯏꯅ ꯂꯦꯞꯃꯤꯟꯅꯗꯨꯅ ꯊꯦꯡꯅꯕ ꯇꯥꯏ ꯍꯥꯏꯈꯤ꯫ ꯃꯍꯦꯁꯣꯔ ꯊꯧꯅꯥꯎꯖꯝꯅ ꯃꯈꯥ ꯇꯥꯅ ꯐꯣꯡꯗꯣꯛꯈꯤꯕꯗ, ꯉꯁꯤ ꯃꯅꯤꯄꯨꯔꯤ ꯃꯤꯌꯥꯝꯅ ꯃꯈꯣꯏꯒꯤ ꯌꯦꯛꯅꯕ ꯀꯅꯥꯅꯣ ꯍꯥꯏꯕꯗꯨ ꯃꯨꯟꯅ ꯈꯪꯗꯣꯛꯃꯤꯟꯅꯔꯒ ꯌꯦꯛꯅꯕꯒꯤ ꯃꯥꯌꯣꯛꯇ ꯄꯨꯟꯅ ꯑꯃꯠꯇ ꯑꯣꯏꯅ ꯂꯦꯞꯃꯤꯟꯅꯕ ꯃꯇꯝ ꯑꯗꯨ ꯑꯣꯏꯔꯦ꯫ ꯑꯩꯈꯣꯏ ꯃꯁꯦꯜꯒꯤ ꯃꯔꯛꯇ ꯌꯦꯡꯊꯤꯅꯕ ꯑꯃꯗꯤ ꯌꯥꯅꯗꯕ ꯀꯌꯥ ꯃꯔꯝ ꯑꯣꯏꯗꯨꯅ ꯌꯦꯛꯅꯕꯁꯤꯡꯅ ꯈꯨꯗꯣꯡꯆꯥꯕ ꯂꯧꯍꯟꯒꯨꯝꯁꯤ꯫ ꯃꯅꯤꯄꯨꯔꯗ ꯊꯣꯛꯂꯤꯕ ꯏꯔꯥꯡ ꯑꯁꯤ ꯑꯃꯠꯇ ꯑꯣꯏꯅ ꯊꯦꯡꯅꯃꯤꯟꯅꯗꯨꯅ ꯃꯅꯤꯄꯨꯔꯒꯤ ꯂꯩꯃꯥꯏꯗꯒꯤ ꯆꯤꯟ ꯀꯨꯀꯤ ꯅꯥꯔꯀꯣ ꯇꯦꯔꯣꯔꯤꯁ ꯃꯄꯨꯡ ꯐꯥꯅ ꯃꯨꯊꯠꯁꯤ꯫ ꯃꯅꯤꯄꯨꯔꯗ ꯂꯩꯔꯤꯕ ꯂꯨꯆꯤꯡꯕꯁꯤꯡꯅ ꯃꯥꯒꯤ ꯃꯥꯒꯤ ꯄꯣꯂꯤꯇꯤꯀꯦꯜ ꯄꯥꯔꯇꯤ ꯆꯠꯅ ꯀꯥꯡꯂꯣꯟꯒꯤ ꯃꯇꯨꯡ ꯏꯟꯅ ꯉꯥꯡꯅꯤꯡꯕ ꯋꯥ ꯀꯌꯥ ꯉꯥꯡꯕ ꯉꯝꯗꯅ ꯂꯩꯔꯝꯒꯅꯤ, ꯑꯗꯨꯕꯨ ꯃꯅꯤꯄꯨꯔꯤ ꯀꯥꯏꯕ ꯌꯥꯔꯣꯏ ꯍꯥꯏꯕ ꯋꯥꯐꯝ ꯑꯁꯤꯅ ꯃꯥꯡꯗ ꯊꯝꯂꯒ ꯔꯥꯖꯅꯤꯇꯤꯒꯤ ꯈꯦꯠꯅꯕ ꯊꯝꯗꯅ ꯑꯃꯠꯇ ꯑꯣꯏꯅ ꯂꯩꯕꯥꯛꯀꯤ ꯌꯥꯏꯐꯅꯕ ꯊꯕꯛ ꯇꯧꯃꯤꯟꯅꯁꯤ꯫ ꯂꯣꯏꯅꯅ ꯂꯝꯗꯝ ꯑꯁꯤꯗꯒꯤ ꯆꯤꯟ ꯀꯨꯀꯤ ꯅꯥꯔꯀꯣ ꯇꯦꯔꯣꯔꯤꯁꯁꯤꯡ ꯇꯥꯟꯊꯣꯛꯇꯨꯅ NRC ꯃꯄꯨꯡ ꯐꯥꯅ ꯆꯠꯅꯍꯟꯗꯨꯅ ꯌꯦꯜꯍꯧꯃꯤꯁꯤꯡ ꯏꯪꯅ ꯇꯞꯅ ꯂꯩꯕ ꯂꯝꯗꯝ ꯑꯃ ꯍꯥꯏꯕꯗꯨ ꯑꯣꯏꯍꯟꯅꯕ ꯍꯣꯠꯅꯃꯤꯟꯅꯁꯤ ꯍꯥꯏꯈꯤ꯫ ꯃꯍꯦꯁꯣꯔ ꯊꯧꯅꯥꯎꯖꯝꯅ ꯈ꯭ꯋꯥꯏꯔꯝꯕꯟ ꯀꯩꯊꯦꯜ ꯐꯝꯕꯤ ꯏꯃꯥꯁꯤꯡꯕꯨ ꯇꯔꯥꯝꯅ ꯑꯣꯛꯄꯒ ꯂꯣꯏꯅꯅ ꯀꯩꯊꯦꯜ ꯂꯥꯏꯔꯦꯝꯕꯤ ꯈꯨꯔꯨꯝꯗꯨꯅ ꯏꯪ ꯇꯞꯄ ꯃꯅꯤꯄꯨꯔꯤ ꯑꯃ ꯑꯣꯏꯅꯕ ꯊꯧꯅꯤꯖꯈꯤ꯫ ꯃꯁꯤꯒꯤ ꯃꯇꯨꯡꯗ ꯈ꯭ꯋꯥꯏꯔꯝꯕꯟ ꯀꯩꯊꯦꯜ ꯐꯝꯂꯤꯕ ꯏꯃꯥꯁꯤꯡꯕꯨ ꯃꯍꯦꯁꯣꯔ ꯊꯧꯅꯥꯎꯖꯝꯕꯨ ꯀꯣꯛ ꯅꯣꯟꯗꯨꯅ ꯈꯨꯔꯨꯝꯖꯈꯤ꯫ ꯏꯃꯥꯁꯤꯡꯅꯁꯨ ꯃꯉꯣꯟꯗ ꯌꯥꯏꯐ ꯃꯪꯒꯣꯜ ꯄꯤꯈꯤ꯫ ꯃꯔꯩꯕꯥꯛ ꯃꯅꯤꯄꯨꯔ ꯀꯟꯅꯕ ꯃꯍꯥꯛꯅ ꯂꯧꯈꯠꯂꯛꯄ ꯊꯕꯛ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯕ ꯌꯥꯏꯐ ꯃꯪꯒꯣꯜꯁꯨ ꯄꯤꯈꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯑꯣꯄꯣꯖꯤꯁꯟ ꯄꯥꯔꯇꯤ 10ꯅ ꯒꯣꯚꯔꯅꯔꯗ ꯃꯦꯃꯣꯔꯦꯟꯗꯝ ꯄꯤꯁꯤꯟꯈ꯭ꯔꯦ꯫ ꯃꯅꯤꯄꯨꯔꯗ ꯂꯩꯔꯤꯕ ꯑꯣꯄꯣꯖꯤꯁꯟ ꯄꯣꯂꯤꯇꯤꯀꯦꯜ ꯄꯥꯔꯇꯤ 10 ꯍꯥꯏꯕꯗꯤ AAP, AIFB, AITC, CPI, CPIM, INC, JDU, NCP, RSP, SS, UBTꯒꯤ ꯂꯨꯆꯤꯡꯕꯁꯤꯡ ꯑꯃꯗꯤ ꯊꯧꯃꯤꯁꯤꯡꯅ ꯉꯁꯤ BT ꯔꯣꯗꯇ ꯂꯩꯕ ꯀꯣꯡꯒ꯭ꯔꯦꯁ ꯚꯕꯟꯗꯒꯤ ꯔꯦꯂꯤ ꯆꯠꯇꯨꯅ ꯃꯅꯤꯄꯨꯔ ꯒꯣꯚꯔꯅꯔꯗ ꯃꯦꯃꯣꯔꯦꯟꯗꯝ ꯄꯤꯁꯤꯟꯈ꯭ꯔꯦ ꯍꯥꯏꯔꯤ꯫ ꯀꯣꯡꯒ꯭ꯔꯦꯁ ꯄꯥꯔꯇꯤꯒꯤ CLPꯒꯤ ꯂꯨꯆꯤꯡꯕ ꯑꯣꯀ꯭ꯔꯝ ꯏꯕꯣꯕꯤ ꯑꯃꯗꯤ ꯑꯇꯩ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡꯅ ꯁꯔꯨꯛ ꯌꯥꯈꯤꯕ ꯈꯣꯡꯆꯠ ꯑꯗꯨ ꯀꯣꯡꯒ꯭ꯔꯦꯁ ꯚꯕꯟꯗꯒꯤ ꯔꯦꯂꯤ ꯂꯥꯛꯂꯕ ꯃꯇꯨꯡ ꯍꯧꯖꯤꯛ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯒꯤ ꯃꯇꯥꯡꯗ ꯇꯣꯉꯥꯟ ꯇꯣꯉꯥꯟꯕ ꯋꯥꯐꯝꯁꯤꯡ ꯌꯥꯎꯕ ꯃꯦꯃꯣꯔꯦꯟꯗꯝ ꯑꯃ ꯒꯣꯚꯔꯅꯔꯗ ꯄꯤꯁꯤꯟꯈꯤ꯫ ꯑꯗꯨꯒ ꯃꯊꯪꯒꯤ ꯑꯞꯗꯦꯠ ꯑꯁꯤꯅ ꯂꯤꯁꯤꯄ꯭ꯔꯤꯌꯥ ꯉꯁꯤ ꯌꯨꯔꯣꯄꯤꯌꯟ ꯄꯥꯔꯂꯥꯃꯦꯟꯗ ꯋꯥ ꯉꯥꯡꯒꯗꯧꯔꯤ꯫ ꯏꯝꯐꯥꯜ, ꯑꯣꯛꯇꯣꯕꯔ 13, ꯏꯟꯚꯥꯏꯔꯟꯃꯦꯟꯇꯦꯂꯤꯁ ꯑꯦꯛꯇꯤꯚꯤꯁ ꯑꯃ ꯑꯣꯏꯅ ꯃꯥꯂꯦꯝꯒꯤ ꯃꯤꯌꯥꯝꯅ ꯁꯛꯈꯪꯅꯔꯕꯤ ꯃꯅꯤꯄꯨꯔꯤ ꯃꯆꯥ ꯂꯤꯁꯤꯄ꯭ꯔꯤꯌꯥ ꯀꯪꯒꯨꯖꯝ ꯉꯁꯤ ꯌꯨꯔꯣꯄꯤꯌꯟ ꯄꯥꯔꯂꯥꯃꯦꯟꯗ ꯋꯥ ꯉꯥꯡꯒꯅꯤ ꯍꯥꯏꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯗ ꯊꯥꯗꯣꯔꯛꯄ ꯋꯥꯔꯣꯜ ꯑꯃꯅ ꯍꯥꯏꯔꯤ꯫ ꯃꯍꯥꯛꯀꯤ ꯋꯥꯔꯣꯜ ꯑꯁꯤꯅ ꯃꯈꯥ ꯇꯥꯔꯤꯕꯗꯤ ꯃꯅꯤꯄꯨꯔꯗ ꯊꯥ 5 ꯍꯦꯟꯅ ꯊꯣꯛꯂꯤꯕ ꯀꯥꯡꯂꯨꯞꯀꯤ ꯏꯔꯥꯡ ꯑꯁꯤ ꯃꯌꯦꯛ ꯁꯦꯡꯅ ꯂꯥꯜ ꯑꯁꯤꯒꯤ ꯃꯔꯝꯗ ꯋꯥ ꯉꯥꯡꯒꯅꯤ꯫ ꯀꯨꯀꯤꯒꯤ ꯋꯥꯐꯝ ꯄꯨꯈꯠꯈꯤꯕ ꯌꯨꯔꯣꯄꯤꯌꯟ ꯄꯥꯔꯂꯥꯃꯦꯟꯒꯤ MP ꯑꯗꯨ ꯃꯍꯥꯛꯀ ꯌꯥꯝꯅ ꯅꯛꯅꯕ ꯃꯔꯨꯞꯅꯤ꯫ ꯃꯈꯣꯏꯅ ꯂꯥꯟꯅ ꯄꯥꯎꯗꯝꯂꯒ ꯂꯝꯖꯤꯡꯕ ꯑꯣꯏꯔꯝꯂꯦ꯫ ꯃꯈꯣꯏꯅ ꯄꯪꯇꯧ ꯇꯧꯕ ꯌꯥꯕ꯭ꯔꯥ ꯍꯥꯏꯕ ꯋꯥꯐꯝꯁꯨ ꯐꯣꯡꯗꯣꯔꯛꯈꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.